ꯑꯁꯣꯝꯗ ꯑꯍꯦꯟꯕꯒ ꯑꯦꯟꯖꯦꯜꯒꯗꯣ ꯃꯃꯥꯟꯅꯕꯤ ꯑꯃꯒꯤ ꯕꯔꯊꯗꯦꯒꯤ ꯒꯤꯐ ꯄꯤꯕ ꯆꯠꯃꯤꯟꯅꯔꯨꯔꯒ ꯍꯜꯂꯛꯄꯗ ꯑꯍꯦꯟꯕꯗꯣ ꯃꯤꯇꯤꯡ ꯃꯐꯝꯗ ꯆꯠꯄ ꯅꯪꯗ꯭ꯔꯤ ꯄꯨꯟꯁꯤꯕꯅꯁꯨ ꯌꯥꯔꯦ ꯂꯥꯛꯑꯅꯨ ꯍꯥꯏꯔꯛꯄꯗꯒꯤ ꯒꯥꯔꯗꯦꯟ ꯑꯃꯗ ꯆꯪꯂꯒ ꯑꯅꯤꯗꯣ ꯐꯝꯃꯤꯟꯅꯔꯒ ꯋꯥꯔꯤ ꯁꯥꯟꯅꯔꯤ ꯑꯦꯟꯖꯦꯜ ꯑꯩꯈꯣꯏ ꯗꯥꯆꯨꯒ ꯏꯇꯩꯃꯒ ꯌꯥꯝ ꯅꯨꯡꯁꯤꯅꯔꯤ ꯃꯩ ꯇꯥꯈ꯭ꯔꯦ ꯑꯁꯦꯡꯀꯤꯔꯣ ꯑꯁꯦꯡꯀꯤ ꯑꯩ ꯏꯃꯤꯠꯃꯛꯅ ꯎꯔꯕꯅꯤꯃꯤ ꯑꯦ ꯗꯥꯍꯦꯟꯕ ꯅꯪ ꯗꯥꯏꯔꯦꯛ ꯎꯔꯤꯔꯣ ꯎꯔꯦ ꯏꯕꯦꯝꯃ ꯑꯩ ꯑꯃ ꯂꯥꯛꯑꯦ ꯍꯥꯏꯕꯒꯤꯅꯦ ꯈꯤꯇ ꯕ꯭ꯔꯦꯛ ꯐꯥꯕꯤꯕ ꯅꯠꯇꯦ ꯑꯩꯒꯤ ꯏꯌꯥꯝꯕꯗꯣ ꯃꯃꯥꯏ ꯀꯟꯈ꯭ꯔꯕ ꯑꯌꯥ ꯌꯥꯝ ꯉꯛꯑꯦ ꯏꯇꯩꯗꯣ ꯍꯩ ꯃꯤ ꯅꯣꯛꯅꯔꯨꯅꯨ ꯏꯌꯥꯝꯕꯗꯒꯤ ꯍꯨꯠ ꯂꯩꯊꯔꯛꯄꯅꯤ ꯑꯩꯁꯨꯅꯦ ꯅꯪ ꯑꯉꯥꯡ ꯑꯣꯏꯔꯤꯕꯒꯤ ꯈꯔ ꯈꯖꯤꯛ ꯕ꯭ꯔꯦꯛ ꯐꯥꯔꯤꯕꯅꯤ ꯑꯦꯟꯖꯦꯜꯗꯣ ꯏꯄꯪ ꯄꯪꯅ ꯁꯠ ꯈꯨꯝꯗꯣꯔꯛꯏ ꯅꯪꯅꯇꯕꯨ ꯑꯩꯕꯨ ꯅꯨꯡꯁꯤꯕ ꯕ꯭ꯔꯦꯛ ꯐꯥꯕꯤꯕ ꯅꯨꯡꯁꯤꯔꯁꯨ ꯈꯖꯤꯛ ꯅꯨꯡꯁꯤꯕꯒꯤ ꯋꯥꯅꯤ ꯇꯥꯟ ꯆꯥꯔꯗꯤꯅꯦ ꯅꯨꯡꯁꯤꯔꯝꯗꯕꯁꯨ ꯌꯥꯏ ꯑꯦ ꯀꯔꯤ ꯆꯥꯅꯔꯤꯒꯦ ꯅꯪꯒꯤ ꯄꯥꯎꯈꯨꯝꯗꯨꯅ ꯗꯥꯍꯦꯟꯕꯗꯤ ꯑꯩꯅ ꯅꯨꯡꯁꯤꯃꯟꯕꯒꯤ ꯐꯥꯔꯒ ꯑꯩꯅ ꯀꯣꯏꯕꯅꯤ ꯑꯩꯕꯨ ꯅꯨꯡꯁꯤ ꯍꯥꯏꯕ ꯋꯥꯍꯩꯁꯤ ꯅꯣꯡꯃꯇ ꯍꯥꯏꯕꯤꯈꯤꯕꯁꯨ ꯂꯩꯇꯦ ꯉꯁꯤ ꯆꯠꯃꯤꯟꯅꯩꯁꯤꯁꯨ ꯑꯩꯅ ꯇꯛꯃꯟꯗꯅ ꯆꯠꯃꯤꯟꯅꯩꯅꯤ ꯑꯩꯅ ꯑꯁꯨꯛ ꯌꯥꯝ ꯅꯨꯡꯁꯤꯔꯤꯁꯦ ꯂꯥꯁꯇ ꯗꯥꯍꯦꯟꯕꯅ ꯅꯨꯡꯁꯤꯕꯤꯔꯝꯗꯕꯁꯨ ꯀꯅꯥꯅ ꯈꯪꯕꯅꯣ ꯑꯦꯟꯖꯦꯜꯗꯣ ꯊꯑꯣꯏꯅ ꯋꯥꯈꯜ ꯅꯨꯡꯉꯥꯏꯇꯅ ꯍꯥꯏꯔꯛꯏ ꯑꯍꯦꯟꯕꯗꯣ ꯅꯣꯛꯄꯨ ꯅꯣꯛꯊꯣꯔꯛꯏ ꯑꯦ ꯃꯣꯏ ꯗꯥꯔꯁꯤ ꯂꯣꯏꯅꯔꯒ ꯒ꯭ꯌꯥꯟ ꯇꯥꯔꯛꯄ ꯙꯥꯔꯅꯤꯅꯦ ꯑꯦꯟꯖꯦꯜꯗꯨꯁꯨ ꯑꯉꯥꯡ ꯋꯥꯈꯜ ꯑꯣꯏꯕꯒ ꯃꯥꯅ ꯑꯍꯦꯟꯕꯗ ꯅꯨꯡꯁꯤ ꯍꯥꯏꯔꯛꯅꯕ ꯊꯧꯔꯤꯗꯣ ꯑꯍꯦꯟꯕꯅ ꯈꯪꯁꯤꯟꯅꯗꯕ ꯁꯥꯔꯒ ꯂꯩꯕꯗꯨꯗ ꯋꯥꯈꯜꯗꯣ ꯁꯨꯝ ꯅꯨꯡꯉꯥꯏꯔꯛꯇ꯭ꯔꯤ ꯑꯦꯟꯖꯦꯜ ꯃꯄꯤꯔꯥ ꯆꯦꯜꯂꯒ ꯗꯥꯍꯦꯟꯕ ꯍꯥꯎ ꯍꯥꯏꯔꯔꯣꯏꯗ꯭ꯔꯣ ꯑꯍꯦꯟꯕꯗꯣ ꯑꯦꯟꯖꯦꯜꯅ ꯄꯦꯔꯤ ꯄꯦꯔꯤꯒ ꯇꯧꯔꯒ ꯍꯥꯏꯔꯛꯄꯗꯨꯗ ꯂꯞꯅꯔꯛꯏ ꯀꯩꯕꯨꯅꯣ ꯑꯩꯅ ꯅꯪꯉꯣꯟꯗ ꯀꯔꯤ ꯂꯥꯟꯈ꯭ꯔꯒꯦ ꯅꯪꯅ ꯄꯦꯔꯤ ꯄꯦꯔꯤ ꯇꯧꯔꯤꯗꯨꯕꯣ ꯑꯦꯟꯖꯦꯜꯗꯣ ꯃꯄꯤꯗꯣ ꯈꯖꯥꯏ ꯑꯅꯤꯗꯨꯗꯁꯨ ꯆꯦꯟꯊꯔꯛꯏ ꯄꯤꯔꯥꯡꯇꯅ ꯊꯨꯝꯍꯠꯂꯕ ꯃꯃꯤꯠ ꯑꯅꯤꯗꯨꯅ ꯑꯍꯦꯟꯕꯗ ꯋꯥꯔꯧꯅ ꯌꯦꯡꯂꯝꯂꯒ ꯅꯥꯀꯟꯗ ꯂꯩꯔꯤꯕ ꯕꯦꯒꯇꯣ ꯁꯠ ꯄꯥꯏꯈꯠꯂꯒ ꯑꯩ ꯆꯠꯂꯝꯃꯒꯦ ꯑꯁꯤ ꯍꯥꯏꯔꯒ ꯐꯨꯛ ꯍꯧꯒꯠꯂꯤ ꯑꯍꯦꯟꯕꯁꯨ ꯄꯥꯈꯠꯅ ꯑꯦꯟꯖꯦꯜꯒꯤ ꯃꯈꯨꯠꯇ ꯇꯥꯞ ꯐꯥꯏ ꯈꯪꯆꯤꯡ ꯑꯃꯨꯛ ꯆꯤꯡꯊꯩ ꯑꯦꯟꯖꯦꯜꯁꯨ ꯑꯃꯨꯛ ꯐꯝꯊꯩ ꯃꯆꯤꯟꯗ ꯄꯣꯝꯊꯣꯛꯂꯒ ꯑꯍꯦꯟꯕꯗ ꯌꯦꯡꯗꯕꯤꯗ ꯑꯩꯅ ꯂꯥꯟꯕꯅꯤ ꯑꯩꯅ ꯃꯤꯒꯤ ꯃꯕꯨꯛ ꯈꯪꯗꯅ ꯅꯨꯡꯁꯤꯔꯨꯕ ꯏꯀꯥꯏ ꯈꯪꯗꯕꯤ ꯑꯩꯅ ꯂꯥꯟꯕꯅꯤ ꯀꯩꯁꯨ ꯀꯥꯏꯗꯦ ꯂꯝ ꯍꯦꯜꯂꯨꯔꯕ ꯊꯃꯣꯏꯁꯤꯗꯤ ꯏꯁꯥ ꯏꯊꯟꯇ ꯋꯥꯔꯛꯆꯔꯨꯔꯒꯦ ꯑꯍꯦꯟꯕꯗꯣ ꯑꯦꯟꯖꯦꯜꯒꯤ ꯋꯥꯗ ꯇꯥꯔꯒ ꯐꯥꯛ ꯅꯣꯛꯂꯤ ꯀꯔꯤꯅꯣꯍꯦ ꯑꯗꯨꯛ ꯌꯥꯝ ꯒ꯭ꯌꯥꯟ ꯇꯥꯔꯤꯗꯨꯗꯤ ꯍꯦꯟꯃꯟꯗ꯭ꯔꯣ ꯑꯩꯈꯣꯏ ꯗꯥꯆꯧ ꯍꯣꯏꯗꯧꯅ ꯈꯔ ꯆꯥꯛꯍꯟ ꯈꯣꯠꯍꯟ ꯇꯧꯔꯒ ꯊꯝꯒꯦ ꯇꯧꯕꯁꯤ ꯍꯦꯛ ꯌꯥꯔꯣꯏꯗꯕ ꯁꯨꯝ ꯐꯣꯡꯗꯣꯛꯍꯟꯗꯧꯔꯦꯕ ꯅꯪ ꯑꯩꯕꯨ ꯆꯥꯛꯍꯜꯂꯒ ꯅꯪ ꯄꯦꯜꯂꯕ ꯅꯠꯇ꯭ꯔꯣ ꯑꯩ ꯉꯁꯤꯗꯒꯤ ꯀꯩꯝꯇ ꯍꯥꯏꯔꯨꯏ ꯗꯥꯍꯦꯟꯕ ꯃꯇꯝ ꯈꯔ ꯑꯩꯅ ꯌꯦꯠꯈ꯭ꯔꯦ ꯋꯥꯔꯧꯕꯤꯔꯣ ꯑꯦꯟꯖꯦꯜꯁꯨ ꯑꯃꯨꯛꯀꯁꯨ ꯍꯧꯒꯠꯀꯦ ꯇꯧꯏ ꯑꯍꯦꯟꯕꯗꯣ ꯍꯟꯗꯛꯇꯤ ꯄꯥꯈꯠꯄꯗ ꯂꯣꯏꯈ꯭ꯔꯦ ꯑꯦꯟꯖꯦꯜꯒꯤ ꯃꯈꯨꯠꯇ ꯄꯥꯏꯔꯒ ꯈꯪꯆꯤꯡ ꯆꯤꯡꯁꯤꯜꯂꯤ ꯑꯗꯨꯃꯥꯏꯅ ꯒ꯭ꯌꯥꯟ ꯇꯥꯎ ꯍꯥꯏꯗꯤ ꯀꯅꯥꯅ ꯍꯥꯏꯕꯅꯣ ꯅꯪ ꯑꯉꯥꯡ ꯑꯣꯏꯕꯗꯨꯗ ꯑꯩꯅ ꯌꯥꯝ ꯊꯣꯛꯇꯕꯅꯤ ꯅꯪ ꯂꯩꯕꯨ ꯅꯨꯡꯁꯤꯔꯨꯗꯨꯗꯒꯤ ꯑꯩꯅ ꯅꯪꯕꯨ ꯅꯨꯡꯁꯤꯕꯅ ꯁꯔꯨꯛ ꯆꯥꯝꯃ ꯍꯦꯜꯂꯝꯒꯅꯤ ꯅꯨꯡꯁꯤꯕꯁꯦ ꯆꯤꯟꯕꯥꯜꯗ ꯍꯟꯖꯤꯟ ꯍꯥꯏꯔꯒ ꯅꯨꯡꯁꯤꯕ ꯅꯠꯇꯦ ꯊꯃꯣꯏꯗ ꯃꯃꯜ ꯂꯩꯅ ꯂꯨꯅ ꯆꯥꯅ ꯆꯦꯛꯁꯤꯟꯅ ꯊꯝꯕꯅ ꯍꯦꯟꯕꯅꯤ ꯅꯨꯡꯁꯤꯕ ꯑꯉꯥꯎꯕꯤ ꯑꯩꯁꯨ ꯅꯪ ꯅꯨꯡꯁꯤ ꯑꯦꯟꯖꯦꯜꯗ ꯅꯣꯛꯃꯤ ꯑꯍꯦꯟꯕꯗ ꯌꯦꯡꯈꯠꯂꯛꯏ ꯑꯁꯣꯝꯗ ꯄꯨꯟꯁꯤꯕꯁꯨ ꯃꯤꯇꯤꯡꯗꯨ ꯍꯦꯛ ꯂꯣꯏꯕꯒ ꯑꯟꯖꯨꯒ ꯂꯥꯏꯖꯒ ꯂꯧꯕ ꯂꯥꯛꯏ ꯑꯅꯤꯗꯨꯁꯨ ꯀꯣꯂꯦꯖ ꯒꯦꯠꯇ ꯉꯥꯏꯔꯒ ꯂꯩꯔꯝꯃꯤ ꯑꯅꯤꯗꯨꯁꯨ ꯅꯣꯛꯇꯅ ꯒꯥꯔꯤꯗꯨꯗ ꯀꯥꯈꯠꯂꯛꯏ ꯄꯨꯟꯁꯤꯕ ꯃꯃꯥꯏꯗꯣ ꯂꯩꯊꯣꯔꯒ ꯀꯩꯅꯣ ꯅꯣꯏ ꯑꯅꯤ ꯋꯥꯈꯜ ꯌꯥꯝ ꯅꯨꯡꯉꯥꯏꯕ ꯃꯥꯜꯂꯤꯗ ꯂꯥꯏꯖꯁꯨ ꯅꯣꯛꯃꯤ ꯁꯤꯠꯇꯨꯗ ꯐꯝꯊꯔꯒ ꯈꯔ ꯑꯗꯨꯝ ꯅꯨꯡꯉꯥꯏꯖꯔꯦ ꯍꯥꯏꯇꯥꯔꯦ ꯀꯅꯥꯒ ꯊꯦꯡꯅꯔꯛꯄꯩꯅꯣ ꯅꯪ ꯍꯔꯥꯎꯔꯤꯗꯨꯅ ꯍꯣ ꯑꯩꯈꯣꯏ ꯄꯥꯔꯇꯤꯁꯦ ꯑꯟꯖꯨ ꯈꯛꯇ ꯉꯥꯏꯍꯧꯗꯣꯔꯦ ꯑꯗꯨꯒꯤ ꯋꯥꯔꯤ ꯁꯥꯟꯅꯔꯒ ꯅꯣꯛꯏꯕ ꯑꯩꯈꯣꯏꯕꯨ ꯃꯤꯒ ꯊꯦꯡꯅꯔꯒ ꯍꯦꯛꯇ ꯅꯣꯛꯄ ꯊꯦꯡꯅꯗ꯭ꯔꯒꯅ ꯅꯣꯛꯇꯕꯒꯤ ꯃꯑꯣꯡꯅꯤꯅꯦ ꯅꯠꯇ꯭ꯔ ꯑꯟꯖꯨ ꯍꯣꯏꯅꯦ ꯁꯥꯎꯔꯨꯅꯤꯅꯃ ꯑꯩꯈꯣꯏ ꯗꯥꯆꯧꯁꯦ ꯍꯧꯖꯤꯛꯀꯥꯟ ꯋꯥꯈꯜ ꯌꯥꯝ ꯅꯨꯡꯉꯥꯏꯔꯤꯕꯅꯤ ꯑꯩ ꯌꯥꯔꯦꯀꯣ ꯅꯪ ꯑꯃꯁꯨ ꯉꯥꯏꯈꯣꯅꯦ ꯅꯣꯏ ꯂꯤꯡꯖꯦꯜꯗꯨꯗꯤ ꯀꯩꯗꯧꯔꯕ ꯗꯥ ꯂꯩꯁꯦꯝꯕꯨ ꯍꯣꯏꯒꯤ ꯃꯄꯥꯗꯣ ꯌꯥꯝ ꯀꯟꯅ ꯅꯥꯔꯤ ꯑꯗꯨꯒꯤ ꯑꯊꯨꯕꯤꯗ ꯂꯨꯍꯣꯡꯅꯤ ꯍꯥꯏꯌꯦ ꯄꯨꯟꯁꯤꯕꯗ ꯉꯛꯆꯥꯟꯅꯅ ꯏꯇꯥꯎ ꯂꯩꯁꯦꯝꯕꯕꯣ ꯂꯥꯏꯖꯅ ꯑꯍꯣꯏ ꯑꯩꯈꯣꯏꯗꯤ ꯑꯦꯛꯖꯥꯝꯒ ꯃꯐꯥꯡꯗꯤ ꯑꯣꯏꯔꯅꯤ ꯑꯗꯨꯕꯨ ꯂꯨꯅ ꯇꯤꯟꯅꯕꯤ ꯏꯃꯥꯟꯅꯕꯤꯒꯤ ꯂꯨꯍꯣꯡꯕꯅꯤ ꯂꯦꯝꯅ ꯊꯥꯒꯗꯕ ꯅꯠꯇꯦ
ꯐꯨꯜꯗ ꯀꯦꯊꯔꯒ ꯆꯠꯇꯣꯔꯤꯕꯅꯤ ꯄꯨꯟꯁꯤꯕꯗꯣ ꯃꯤꯆꯤꯗꯨꯅ ꯂꯥꯏꯖꯗ ꯐꯩꯅ ꯌꯦꯡꯂꯒ ꯀꯦꯅꯤꯅ ꯑꯩꯅ ꯇꯔꯥꯏ ꯇꯔꯥꯏ ꯆꯠꯍꯟꯒꯗꯕꯒꯤ ꯃꯑꯣꯡꯅꯤ ꯀꯦꯊꯗꯣꯔꯤ ꯑꯩꯈꯣꯏꯗꯤ ꯑꯅꯤꯗꯨꯒꯤ ꯃꯇꯧꯗꯣ ꯑꯟꯖꯨꯒ ꯇꯣꯃꯥꯜꯒꯗꯣ ꯊꯤꯛ ꯊꯤꯛ ꯅꯣꯛꯏ ꯄꯨꯟꯁꯤꯕꯁꯨ ꯈꯨꯝꯂꯛꯏ ꯑꯗꯨꯗꯒꯤꯗꯤ ꯈꯨꯄꯥꯛ ꯂꯥꯛꯑꯅꯤ ꯑꯁꯨꯝꯅ ꯉꯥꯡꯅꯗꯅ ꯂꯥꯛꯄꯅ ꯌꯨꯝ ꯌꯧꯔꯦ ꯁꯨꯃꯥꯡꯗ ꯒꯥꯔꯤꯗꯨ ꯈꯥꯝꯃꯤ ꯅꯨꯄꯤ ꯑꯅꯤꯗꯨꯁꯨ ꯃꯔꯤ ꯃꯔꯤ ꯀꯨꯝꯊꯔꯒ ꯏꯃꯨꯡꯗ ꯆꯪꯂꯛꯏ ꯑꯟꯖꯨꯗꯤ ꯃꯥꯒꯤ ꯀꯥꯗ ꯆꯪꯈ꯭ꯔꯦ ꯄꯨꯟꯁꯤꯕꯁꯨ ꯃꯣꯏꯒꯤ ꯀꯥ ꯇꯝꯅ ꯆꯦꯟꯈꯠꯈ꯭ꯔꯦ ꯑꯗꯨꯕꯨ ꯂꯥꯏꯖꯗꯣ ꯃꯣꯏꯒꯤ ꯀꯥꯗ ꯆꯪꯗ꯭ꯔꯤꯉꯩ ꯃꯦꯝꯊꯣꯏꯒꯤ ꯀꯥꯗ ꯍꯥꯟꯅ ꯆꯪꯂꯛꯏ ꯃꯦꯝꯊꯣꯏꯁꯨ ꯐꯃꯨꯡꯗ ꯍꯤꯞꯇꯨꯅ ꯂꯩꯔꯝꯃꯤ ꯂꯥꯏꯖꯁꯨ ꯏꯀꯣꯏ ꯀꯣꯏꯗꯅ ꯃꯦꯝꯊꯣꯏꯒꯤ ꯐꯃꯨꯡ ꯃꯆꯤꯗꯨꯗ ꯐꯝꯂꯒ ꯏꯗꯣꯝꯆꯥ ꯀꯃꯥꯏꯅ ꯇꯧꯔꯒꯦ ꯃꯦꯝꯊꯣꯏꯁꯨ ꯂꯣꯡꯅ ꯇꯨꯝꯂꯝꯕꯗꯣ ꯇꯞꯅ ꯍꯧꯒꯠꯂꯒ ꯐꯝꯂꯛꯏ ꯀꯩꯁꯨꯝ ꯇꯧꯗ꯭ꯔꯦꯗ ꯍꯩꯃꯥ ꯅꯪꯕꯨ ꯐꯤꯔꯣꯜ ꯍꯣꯡꯗꯣꯛꯇꯕꯤ ꯑꯩꯒꯤ ꯅꯥꯛꯇ ꯍꯥꯟꯅ ꯆꯪꯂꯛꯏꯔꯣ ꯍꯣꯏ ꯏꯗꯣꯝꯆꯥ ꯍꯥꯏꯐꯦꯠ ꯌꯦꯡꯂꯝꯂꯒ ꯆꯥ ꯂꯣꯜꯂꯨꯒꯦ ꯇꯧꯕꯅꯤ ꯂꯣꯜꯂꯨꯔꯣ ꯏꯆꯦꯒ ꯏꯇꯩꯒꯁꯨ ꯁ꯭ꯋꯤꯁꯇꯤ ꯑꯃ ꯆꯠꯈꯤꯕꯅꯤ ꯆꯥꯛ ꯍꯥꯞꯄꯨꯔꯅꯨ ꯍꯥꯏꯔꯝꯕꯅꯤ ꯑꯣ ꯅꯦꯟꯁꯤꯗꯤ ꯍꯜꯂꯛꯈ꯭ꯔꯕꯣ ꯏꯗꯣꯝꯆꯥ ꯃꯁꯥ ꯉꯝꯗꯦꯅꯅꯦ ꯊꯕꯛꯀ ꯆꯠꯇꯕꯅꯤ ꯀꯩꯗꯧꯔꯕꯅꯣ ꯈꯪꯗꯦ ꯑꯩꯁꯨ ꯍꯪꯂꯨꯗ꯭ꯔꯤ ꯂꯥꯏꯖꯗꯨ ꯊꯃꯣꯏꯗ ꯄꯦꯟꯅ ꯅꯣꯛꯆꯩ ꯑꯗꯨꯕꯨ ꯃꯥ ꯃꯦꯝꯊꯣꯏꯒꯤ ꯃꯃꯥꯡꯗꯗꯤ ꯅꯨꯡꯉꯥꯏꯇꯕꯒꯤ ꯃꯑꯣꯡꯗ ꯇꯧꯔꯛꯏ ꯍꯩꯃꯥ ꯑꯗꯣ ꯃꯥꯕꯨ ꯍꯤꯗꯥꯛ ꯑꯝꯇ ꯆꯥꯗ꯭ꯔꯖꯥꯠꯂꯣ ꯏꯗꯣꯝꯆꯥ ꯁꯦ ꯃꯥꯒꯤ ꯋꯥ ꯀꯠꯇꯣꯛꯈꯣꯁꯦ ꯂꯥꯏꯖ ꯏꯗꯣꯝꯆꯥꯅꯦ ꯋꯥ ꯍꯥꯏꯒꯦ ꯃꯨꯟꯅ ꯇꯥꯎ ꯍꯥꯏꯌꯨ ꯏꯗꯣꯝꯆꯥ ꯅꯧꯔꯤꯉꯩꯗ ꯏꯁꯨ ꯌꯥꯎꯅꯕꯅꯦ ꯈꯔ ꯊꯨꯅ ꯍꯣꯠꯅꯧ ꯑꯩꯈꯣꯏ ꯁꯥꯒꯩꯒꯤ ꯑꯣꯏꯅ ꯑꯉꯥꯡ ꯌꯥꯝ ꯇꯥꯡꯕꯅꯤ ꯌꯨꯝꯁꯤꯒꯤꯗꯤ ꯅꯪꯅ ꯃꯧ ꯑꯍꯟꯅꯤ ꯑꯗꯨꯅꯅꯦ ꯅꯪ ꯒ꯭ꯌꯥꯟ ꯇꯥꯎꯀꯣ ꯂꯥꯏꯖ ꯂꯥꯏꯖꯗꯨ ꯇꯨꯃꯤꯟ ꯂꯨꯞꯊꯔꯒ ꯂꯩ ꯇꯟꯖꯥꯗꯨꯗ ꯑꯍꯦꯟꯕꯁꯨ ꯌꯥꯝ ꯐꯤꯡꯅ ꯃꯦꯝꯊꯣꯏꯒꯤ ꯃꯅꯥꯛꯇ ꯆꯪꯁꯤꯜꯂꯛꯑꯒ ꯐꯃꯨꯡꯗꯨꯗ ꯆꯞ ꯂꯦꯞꯄꯒ ꯏꯃꯥ ꯂꯥꯏꯖꯗꯤ ꯈꯪꯄ꯭ꯔꯦꯛ ꯈꯪꯉꯤ ꯃꯦꯝꯊꯣꯏꯁꯨ ꯑꯍꯦꯟꯕꯅ ꯏꯃꯥ ꯍꯥꯏꯅ ꯀꯧꯔꯛꯄꯗꯨꯗ ꯃꯄꯤꯔꯥ ꯆꯦꯅ ꯑꯍꯦꯟꯕꯗ ꯌꯦꯡꯂꯤ ꯑꯗꯨꯒ ꯆꯍꯤ ꯀꯌꯥ ꯀꯧꯕ ꯐꯪꯂꯛꯈꯤꯗ꯭ꯔꯕ ꯃꯆꯥꯕꯨ ꯀꯞꯂꯤ ꯀꯞꯂꯤ ꯀꯧꯔꯛꯏ ꯏꯃꯥꯒꯤ ꯑꯍꯦꯟꯕ ꯑꯁꯤ ꯍꯥꯏꯔꯒ ꯃꯦꯝꯊꯣꯏꯗꯣ ꯃꯈꯨꯠ ꯑꯅꯤꯗ ꯊꯥꯡꯒꯠꯂꯛꯏ ꯑꯍꯦꯟꯕꯁꯨ ꯆꯪꯁꯤꯜꯂꯒ ꯃꯃꯥꯕꯨ ꯈꯪꯀꯣꯟ ꯀꯣꯟꯁꯤꯜꯂꯤ ꯏꯃꯥ ꯅꯆꯥ ꯌꯥꯝ ꯂꯥꯟꯈ꯭ꯔꯦ ꯅꯆꯥꯕꯨ ꯑꯃꯨꯛꯇ ꯉꯥꯛꯄꯤꯌꯨ ꯏꯃꯥ ꯇꯧꯔꯤꯕ ꯃꯑꯣꯡꯗꯨ ꯎꯕꯗ ꯂꯥꯏꯖꯕ ꯄꯨꯡꯉꯛꯈ꯭ꯔꯦ ꯍꯪꯕꯁꯨ ꯉꯝꯗꯦ ꯇꯤꯡꯉꯛ ꯇꯤꯡꯉꯛ ꯌꯦꯡꯗꯨꯅ ꯂꯩ ꯇꯟꯖꯥꯗꯨꯗ ꯄꯨꯟꯁꯤꯕꯁꯨ ꯆꯥ ꯀꯞ ꯑꯅꯤ ꯄꯥꯏꯔꯒ ꯀꯥꯗ ꯆꯪꯂꯛꯏ ꯑꯍꯦꯟꯕꯒ ꯃꯦꯝꯊꯣꯏꯒ ꯀꯣꯟꯅꯔꯒ ꯂꯩꯔꯝꯕꯗꯨꯗ ꯅꯣꯛꯐꯦꯠ ꯇꯧꯖꯩ ꯑꯉꯥꯡ ꯅꯪ ꯅꯐꯤ ꯍꯣꯡꯂꯨꯔ ꯆꯠꯂꯣ ꯂꯥꯏꯖꯗ ꯈꯪꯄ꯭ꯔꯦꯛ ꯈꯪꯉꯤ ꯑꯍꯦꯟꯕꯒ ꯃꯦꯝꯊꯣꯏꯒꯁꯨ ꯈꯪꯊꯥ ꯊꯥꯗꯣꯛꯅꯩ ꯄꯨꯟꯁꯤꯕꯁꯨ ꯆꯥꯗꯨ ꯊꯝꯂꯒ ꯐꯃꯨꯡ ꯃꯆꯤꯗꯨꯗ ꯐꯝꯊꯔꯛꯏ ꯑꯍꯦꯟꯕꯗ ꯐꯨꯛ ꯍꯧꯒꯠꯂꯒ ꯃꯦꯝꯊꯣꯏꯒꯤ ꯈꯣꯡꯗ ꯌꯦꯡꯂꯛꯏ ꯏꯃꯥ ꯀꯌꯥꯝ ꯁꯣꯛꯄꯅꯣ ꯑꯩꯗꯤ ꯉꯁꯥꯏꯒꯩ ꯇꯥꯗꯦ ꯏꯆꯟꯅ ꯍꯧꯖꯤꯛꯇ ꯍꯥꯏꯔꯛꯄꯅꯤ ꯌꯥꯝ ꯁꯣꯛꯄ ꯅꯠꯇꯦꯗ ꯈꯖꯤꯛ ꯈꯛꯇꯅꯤ ꯏꯃꯥ ꯅꯆꯥꯕꯨ ꯁꯥꯎꯒꯅꯨ ꯆꯦꯅꯤꯟꯁꯤ ꯌꯨꯝꯁꯤꯗ ꯂꯩꯕ ꯌꯥꯔꯣꯏ ꯉꯁꯤꯃꯨꯛ ꯇꯥꯟꯊꯣꯛꯈꯤꯒꯗꯕꯅꯤ ꯍꯦꯟꯕ ꯄꯨꯟꯁꯤꯕ ꯑꯍꯦꯟꯕꯕꯨ ꯊꯦꯝꯖꯤꯟꯕꯤꯔꯤ ꯍꯦꯟꯕ ꯑꯗꯨ ꯌꯥꯗꯦ ꯏꯃꯨꯡꯁꯤꯒ ꯃꯔꯤ ꯊꯣꯛꯅꯔꯤꯕ ꯃꯤꯅꯤ ꯃꯥꯁꯨ ꯇꯧꯒꯦ ꯌꯥꯎꯅ ꯇꯧꯕ ꯅꯠꯇꯦ ꯌꯨꯝꯗ ꯃꯤ ꯂꯩꯕꯁꯨ ꯅꯠꯇꯦ ꯍꯌꯦꯡ ꯃꯃꯣꯈꯣꯏ ꯂꯥꯛꯑꯒ ꯃꯔꯥꯏ ꯍꯟꯖꯈꯤꯅꯤꯗ ꯑꯍꯦꯟꯕꯗꯨ ꯇꯨꯃꯤꯟ ꯂꯩ ꯃꯦꯝꯊꯣꯏꯗꯣ ꯑꯍꯦꯟꯕꯗ ꯌꯦꯡꯂꯒ ꯏꯃꯥꯒꯤ ꯍꯦꯟꯕ ꯉꯁꯤ ꯏꯆꯥꯒꯤ ꯆꯤꯝꯕꯥꯜꯗꯒꯤ ꯏꯃꯥ ꯍꯥꯏꯕ ꯋꯥꯍꯩꯁꯦ ꯇꯥꯕꯗ ꯏꯃꯥ ꯌꯥꯝ ꯅꯨꯡꯉꯥꯏꯔꯦ ꯑꯗꯨꯕꯨ ꯍꯦꯟꯕ ꯏꯃꯥꯅ ꯅꯣꯏꯕꯨ ꯄꯣꯛꯆꯔꯕꯁꯨ ꯅꯣꯏꯕꯨ ꯆꯥꯎꯅꯕ ꯌꯣꯛꯄꯤꯔꯛꯄꯗꯤ ꯏꯆꯦꯅꯤ ꯑꯗꯨꯅ ꯏꯃꯥ ꯍꯥꯏꯕ ꯃꯤꯡꯒꯧꯇꯨꯗꯤ ꯏꯆꯦꯗ ꯑꯗꯨꯝ ꯀꯧ ꯅꯪꯒꯤ ꯊꯃꯣꯏꯗꯨꯅ ꯅꯃꯥꯏꯕꯨ ꯉꯥꯛꯄꯤꯕꯗꯨꯅꯤ ꯅꯪꯒꯤ ꯅꯆꯤꯟꯗꯒꯤ ꯏꯃꯥ ꯍꯥꯏꯅ ꯀꯧꯔꯛꯄꯗꯨ ꯇꯥꯔꯒ ꯍꯦꯟꯅ ꯄꯦꯟꯕ ꯅꯨꯡꯉꯥꯏꯕ ꯂꯩꯇ꯭ꯔꯦ 이마ꯒꯤ ꯍꯦꯟꯕ 이마 ꯃꯦꯝꯊꯣꯏꯁꯨ ꯇꯥꯔꯛꯂꯤꯕ ꯃꯄꯤꯗꯣ ꯁꯠ ꯇꯩꯊꯣꯛꯏ 이사사 ꯅꯣꯏ ꯋꯥꯐꯝꯁꯤ 이ꯆꯟꯗꯗꯤ ꯈꯪꯍꯟꯕꯤꯒꯅꯨ ꯃꯃꯥ ꯃꯄꯥꯃꯛꯅꯤ ꯈꯟꯖꯗꯨꯅ ꯍꯔꯥꯎ ꯍꯔꯥꯎ ꯂꯩꯖꯔꯤꯕ 이ꯆꯟꯒꯤ ꯊꯃꯣꯏꯁꯤ ꯅꯪꯒꯤ ꯕꯕꯥ ꯂꯩꯇ꯭ꯔꯦ ꯇꯥꯕꯗ ꯃꯆꯤ ꯇꯥꯅ ꯀꯥꯏꯈꯤꯅꯤ ꯃꯄꯥ ꯂꯩꯇꯕ ꯃꯆꯥꯅꯤ ꯈꯟꯈꯤꯅꯤ ꯑꯩꯅꯦ 이ꯆꯟꯒꯤ ꯃꯇꯧ ꯌꯦꯡꯕ ꯉꯝꯂꯣꯏ ꯂꯥꯏꯖꯗꯤ ꯉꯥꯡꯅꯔꯤꯕ ꯋꯥꯗꯣ ꯒ꯭ꯌꯥꯟ ꯇꯥꯗꯦ ꯍꯪꯂꯨꯕꯁꯨ ꯉꯝꯗꯦ ꯇꯤꯡꯉꯛ ꯇꯤꯡꯉꯛ ꯌꯦꯡꯂꯒ ꯂꯩ ꯍꯣꯏ ꯏꯃꯥ ꯑꯩ ꯏꯃꯥꯅ ꯌꯥꯗꯕ ꯊꯕꯛ ꯑꯝꯇ ꯇꯧꯖꯔꯣ ꯌꯥꯔꯦꯁꯤ ꯀꯥꯞꯄꯨꯅꯨ ꯆꯥꯁꯤ ꯏꯪꯈ꯭ꯔꯅꯤ ꯊꯛꯅꯕ ꯇꯧꯔꯁꯤ ꯑꯍꯦꯟꯕꯅ ꯆꯥ ꯀꯞꯇꯣ ꯄꯥꯏꯔꯒ ꯃꯦꯝꯊꯣꯏꯗ ꯄꯤ ꯃꯦꯝꯊꯣꯏꯁꯨ ꯃꯆꯥꯗ ꯅꯨꯡꯁꯤꯅ ꯌꯦꯡꯂꯒ ꯂꯧꯏ ꯄꯨꯟꯁꯤꯕ ꯅꯣꯛꯃꯤ ꯅꯣꯛꯃꯤ
Idomcha cha do ina lon bani. Hawi yaute sasa thairo. Amta harau gibu. Ahin ba yam ngakna mayam bada yenglaga. Ha, Nachom lon bucha. Laija sungakna Punshiba da yengli. Damchana cha luluriba. Chini thapro. Chalhoi, ai wangang macha dona cha lon ba wai tradi luiridana. Macha momogi matawda memthoi so nofit taraga. Cha do mutang chingi. Icha sanagi cha si muthong na hawkreda. Punshiba sa fugagolaga masaga do pandui. Kara tarakani domcha. Horendi cha puthong bigiyong. Laija sa pamlambadagi pukhagali. Idomcha ai firol hongduk lukigi. Hoi. Laija su kadagi thokre. Punshiba su haineruba naidana Laija gi matung inari. Anido moigi kada changai. Laija su firol hongduk laga phamungda tumliba. Punshiba gi manakta changsilaga. Phamung majiduda phami. Punshiba nokmi Laija gi makuto pairaga. Kari haningi. Damcha, ahin baga, idomcha ka, anjuga si kari mari thokna bano. Ai gyan taba ngamsi. Ai bo gyanam ta tahlu se damcha. Punshiba do kesanari. As wari se am sangyanga. Wari liu hardi phamdu kaklo. Ai gi mang sida phamlagane. Ai ngona muna yenglaga aina wari du liyani. Aduga nangna angang mucha dawna haidana tabado. Adumaina toksi. Yadraba, aidi wari liraroi. Laija makut khudombiduna Punshiba gi laiboktuda khangin ili. Yare adudi liuran ai wari ga pamjadri. Laija da fukhawali aduga yam sauna gamgam chatki. Punshiba su phamungdagi fan chongtharaga khonglei thuna tanaraga Laija hu phaibamna na pamkhadi. Damcha karan tawnu ai makhada thabak tawrukhigi. Punshiba do wangangdi nokmi tawraga magi phamungduda Laija bu thamni. Aduga kakhalaga masu phami. Mamit aniduna Laija da munna yenglaga wari pumbalirami. Wari dugu munna taraga Laija so Ninsibu chingnaba sumsum hengali. Adudi damja Ninsina imungsida leise achamba nate aikoi haisingna leiba mathau tai. Kaigino aduga yam chuma wanganglide. Aisu pumna makhangi khangsinadaba saraga leiribani. Tanja yenglibani. Hanamuki khongbam sidadi idomcha hoisu waroba moige khoiga mari pungkak angladabani. Asamna matam khra hokre Ninsisu matam khra tudi tumina laikre. Adubu Laija ga Punshiba gadi asuki matik cheksina lai. Utam hoisu Manipur thorakpa naidi. Memthoi di Ninsina kari tarakani khanbada masado laitadri. Ayuk amani Punshiba di ayungana thabak chatkre. Laija su ayuki lai kurumlaga asengwa firoldo hongdoklingai magi phone do ring lai. Laija su taping laaga bedbox mathakta leiriba phone do paikhani. Hello, Ima. Thabana, how? Sak thonglabro nangbo. Hagot papa kuidrida. Naubi, yahobo do yam thingli de karigino. Ngana hagot payadro. Hayeng khaine ngana hagot luko. Ai khoine migi mamang de kai ko. Ho aina di hagot ke haibani. Damcha hoi ima hoina allergy tawbanina ingan ganu haibagi hagotrini. Chumine nanguli do chawyadro. Damcha na leiraga chari. Adu ima aina hana charambadudagi hojik chariba guli sina chani. Ayukta hakti khanbado phakre. Phabu pharadi phaine. Adu naubiya namung asi thabak leibro. Kaigino ima aiga boksi ngasi mangani muksure masa ngamdaba nang uningi hayi nang aktang lakpa yagadro naji silakani hari. Adu nahan ka hairactor kaigino ima ngasi de ai college da form fill up tawbo check tawbani. Adu ima ai damcha ga paw phongnakige adu ga hairake. Hoi mawung yengu yanadragana hayeng la asu yaida. Adudi ima thamlagi ko. Hoi ima. Mamaga phone thamnakraba matung Laija Punshiba da call tawi. Ring ani ahumlak chatpaga Punshiba su paikhali. Hello, anga. How? Punshiba do pian rimali amuka sa chinglaga kawri. Ho angang mucha.
Laija noktharaga khumi. Ho haune. Hagolabo. Hagole mi laiga khurumuri. Kege jage cha thaba. Thakri. Thaurujo yahobaga pukto hangangana. Kaino mahana chasinaba honagadabani. Hoiba thakeba. Adu damchadi kege jarage. Coffee day. Adu damcha ngasi thabak yam chinbra. Kaigino program chase bro. Hoi program amta chatlisi. Aya asing meranga kadai da lauge. Pung kya da thingisige. Ya mali ko damchana. Aiga bokto sangam di hai. Ayam na uningi hai. Ai do ngaktang lakpa yagadrana imana fall tawr ami. Aikhoi chi sila kani haiba. Adu kamaina toksige damcha. Hoini chalurasini. Nang college chakani haidi kamai toba. College kidi form fill up khaktangni. Damchana chase haradi anjuna tahurasu yani. Phare adudi ai yumda chak chawraga noi college da lagi. Aduga chalasi. Hoi damcha adudi ai imada haikrage ko. Hoi haikro. Adonga college satpado ekhoni program chatuni na ngasidine nana kiraga chal. Aina yaba pirabani. Asing mera yam harawi thamlagi ko. Damcha kiba hauragi. Asumna phone thamnakre Laija sumamada lakani haikre. Punsibana hairapagi matungina Laija sunga sidi ketharaga anjuga loinana college da lai. Punsibaso yumda halaga cha ising sar matung barum changlaga masado iruluza thori. Nupi mapamda chakada boy bagira khangdi. Punsibado furito ananma malitnaba Godres upugi sodo koiti thiri. Dressing table ki boxing dusu sodo yaudri. Laija hangi haidana call to tawi. Adu Laija su phone do paikhatpa yadaba tanjawar mal call do kakthali. Call ga kakthali ne. Pairapa yadaba tanjawai bagi kakthali orangani da. Tanjadu da Laija gi message ama sat paisali. Punshiba su nongmi message to hangdoklaga pai. Namja ai counter de lei phone pai ma yadaba ini. Aidi form fill up lori. Ai lobo lao. Hoi ai lage. Nang college ki gate mayada lerum. Ichanna ningthim ga thadokrasi. Message to tharam laga Punshiba so do mukthi. Phamung thari ba tumna changsilaga Laija gi phamungi mompak to phat hagali. Surek nadrek tawraga gift kumba mama laina pirakpa. Chiksana thamba manba box macha ma leramba do buda. Punshiba do pisumani do khangchuk suksili. Aduga box to tamna lakholi. Box to gi manungda kari yarungani khanbada Punshiba su mipaiba pokchei. Yam kina box to hangtoga makuto humjilaga yengi. Khanbaga tawbuga pathup naina thuplaba chithi ma yarami. Punshiba su phamung maji du da phamlaga chithi du tapna hangtoga paba hawi. Chithi do pana milu ani degi pirang du su masa khangda khazai ani du sinthari. Chithi do paba loiraga hana thupliba mong du da mapop kaidana fazana thuplaga box manung du da mu hapchili. Aduga box du da ngak mana yeng du da amuk lai. Mapi du su box mathak du da tup tari. Tanjadu da nakana laiba phone du su call lakpagi ring makol du tabada Punshiba du gyan khangda tai. Mamai du tamna laithuraga phone du tamna paikhali. Damja Punshiba yam khumningdana Laija di khangzadabani na magi karan du taksili. Ho ngauthi ai loiri geta ngairam lagi. Khongdoi hunbira o nangi yana mo changai zaramagi. Punshiba sumapi do fatpatai thoga. Hoi lage. Punshiba do Laija gi pakhung ngairamdana phone do phatkak thali. Aduga box do hanagi thambam du da thamlaga masalit pa frito ina salissilaga gari gi sodo pariga kadagi prabhab thuglei. Sumangda khamliba gari thoraga Laija gi college tamna lai. College ki gate mapa yori. Laija su lepaga lerami. Punshiba su gari do Laija gi manak nangna khami. Mahusagum Punshiba gari dagi kumtharakhidri. Gari manung da famlaga makok tu kagli thori. Chaslao. Laija de harao gari mamang da koina laaga gari gi thong do hangduklaga satkari. Mamai do Punshiba do onsilaga damja anjudi lo heudri ai hana tawraga ma kol hauri.
ꯅꯤꯡꯊꯦꯝꯗ ꯍꯥꯏꯔꯝꯂꯕꯅꯤ ꯄꯨꯟꯁꯤꯕ ꯒꯥꯔꯤꯗꯨ ꯊꯧꯕ ꯍꯧꯏ ꯂꯥꯏꯖꯁꯨ ꯄꯨꯟꯁꯤꯕꯒꯤ ꯃꯀꯣꯛꯇꯨꯗ ꯌꯦꯡꯂꯒ ꯀꯩꯅꯣ ꯗꯥꯝꯆꯥ ꯅꯁꯝꯒꯁꯦ ꯐꯥ ꯐꯥꯔꯤ ꯑꯩ ꯎꯅꯤꯡꯕꯗꯅ ꯅꯁꯝꯒ ꯍꯥꯠꯇꯕꯤꯗ ꯂꯥꯛꯑꯕꯣ ꯂꯥꯏꯖꯗ ꯅꯣꯡꯃꯤ ꯃꯈꯨꯠꯇꯨꯅ ꯄꯨꯟꯁꯤꯕꯒꯤ ꯃꯁꯝꯗ ꯅꯥꯟꯊꯕꯤ ꯄꯨꯟꯁꯤꯕꯗꯣ ꯅꯣꯛꯁꯨ ꯅꯣꯛꯇꯦ ꯇꯨꯃꯤꯟꯅ ꯒꯥꯔꯤꯗꯨ ꯊꯧꯔꯤ ꯄꯨꯟꯁꯤꯕꯒꯤ ꯍꯥꯟꯅꯒ ꯃꯥꯟꯅꯗꯕ ꯃꯇꯧꯗꯨꯗ ꯂꯥꯏꯖꯁꯨ ꯉꯛꯅ ꯌꯦꯡꯂꯒ ꯗꯥꯝꯆꯥ ꯀꯩꯗꯧꯔꯒꯦ ꯍꯛꯆꯥꯡ ꯅꯨꯡꯉꯥꯏꯇꯕ꯭ꯔꯣ ꯌꯨꯝꯗ ꯆꯠꯂꯒꯨꯝꯁꯤꯔꯥ ꯄꯨꯟꯁꯤꯕꯗꯣ ꯅꯣꯛꯅꯤꯡꯗ ꯑꯁꯦꯡꯕ ꯃꯤꯅꯣꯛ ꯑꯃ ꯅꯣꯛꯂꯒ ꯂꯥꯏꯖꯗ ꯃꯃꯥꯏꯗ ꯑꯣꯟꯁꯤꯜꯂꯒ ꯂꯥꯏꯖꯒꯤ ꯈꯨꯅꯤꯡꯊꯧꯗ ꯁꯤꯔꯤꯕ ꯈꯨꯗꯣꯞꯇꯨꯗ ꯍꯥꯏꯐꯦꯠ ꯌꯦꯡꯂꯒ ꯃꯈꯨꯠꯇꯣ ꯃꯥꯒꯤ ꯈꯨꯠ ꯅꯥꯝꯃꯗꯨꯅ ꯈꯪꯄꯥꯏ ꯄꯥꯏꯁꯤꯜꯂꯛꯏ ꯀꯩꯁꯨꯝ ꯇꯧꯗꯦ ꯑꯁꯤ ꯈꯛꯇꯃꯛ ꯍꯥꯏꯔꯒ ꯄꯨꯟꯁꯤꯕꯗꯣ ꯃꯈꯥ ꯇꯥꯔꯛꯈꯤꯗ꯭ꯔꯦ ꯂꯥꯏꯖꯁꯨ ꯀꯩꯝꯇ ꯍꯦꯟꯖꯤꯟꯅ ꯈꯟꯖꯤꯜꯂꯨꯗꯦ ꯄꯨꯟꯁꯤꯕꯅ ꯄꯥꯏꯔꯤꯕ ꯈꯨꯠꯇꯨꯗ ꯌꯦꯡꯂꯒ ꯅꯣꯛꯃꯤ ꯇꯧꯖꯔꯤ ꯈꯔ ꯆꯠꯂꯒ ꯗꯤꯄꯥꯔꯠꯃꯦꯟꯇꯦꯜ ꯁ꯭ꯇꯣꯔ ꯑꯃꯒꯤ ꯃꯃꯥꯡꯗ ꯒꯥꯔꯤꯗꯨ ꯈꯥꯝꯃꯤ ꯑꯗꯨꯒ ꯂꯥꯏꯖꯗ ꯑꯣꯟꯁꯤꯜꯂꯛꯏ ꯑꯉꯥꯡ ꯀꯨꯝꯃꯣ ꯑꯩꯒꯥꯕꯣꯛꯀ ꯑꯕꯨꯡꯉꯣꯒꯒꯤ ꯑꯆꯥꯄꯣꯠ ꯈꯔ ꯂꯩꯈꯤꯁꯤ ꯑꯩ ꯒꯥꯔꯤꯁꯤ ꯃꯐꯝ ꯆꯥꯅ ꯈꯥꯡꯂꯝꯈꯤꯒꯦ ꯅꯪ ꯑꯆꯥꯄꯣꯠ ꯈꯜꯂꯝꯃꯨ ꯍꯣꯏ ꯗꯥꯝꯆꯥꯁꯨ ꯊꯨꯅ ꯆꯪꯂꯛꯎꯀꯣ ꯑꯩ ꯏꯊꯟꯇ ꯈꯟꯕꯗꯣ ꯇꯜꯂꯦꯕ ꯆꯪꯂꯒꯦ ꯄꯨꯟꯁꯤꯕꯁꯨ ꯂꯥꯏꯖꯒꯤ ꯃꯈꯨꯠꯇ ꯊꯥꯗꯣꯔꯛꯏ ꯂꯥꯏꯖꯁꯨ ꯒꯥꯔꯤꯗꯒꯤ ꯀꯨꯝꯊꯔꯛꯑꯒ ꯗꯤꯄꯥꯔꯠꯃꯦꯟꯇꯦꯜ ꯁ꯭ꯇꯣꯔꯗꯨꯗ ꯆꯪꯉꯛꯏ ꯑꯗꯨꯒ ꯃꯂꯥꯅ ꯆꯥꯕ ꯌꯥꯕ ꯑꯆꯥꯄꯣꯠꯇꯣ ꯈꯔ ꯈꯜꯂꯒ ꯃꯈꯨꯠꯇ ꯄꯥꯏꯔꯒ ꯕꯥꯁꯀꯦꯠꯇꯨꯗ ꯍꯥꯞꯆꯤꯟꯒꯦ ꯍꯥꯏꯗꯅ ꯃꯃꯥꯏꯗꯣ ꯐꯠ ꯂꯩꯊꯣꯔꯛꯄꯗ ꯇꯨꯡꯗ ꯂꯥꯛꯄ ꯅꯨꯄꯥ ꯑꯃꯒ ꯃꯀꯣꯛꯇꯣ ꯒꯣꯡ ꯂꯥꯎꯅ ꯊꯦꯡꯒꯥꯏꯅꯩ ꯑꯩꯍꯨꯃ ꯄꯥꯏꯔꯝꯕ ꯑꯆꯥꯄꯣꯠꯁꯤꯡꯗꯣ ꯃꯈꯥꯗ ꯂꯣꯏꯅ ꯇꯥꯈ꯭ꯔꯦ ꯂꯥꯏꯖꯁꯨ ꯃꯈꯨꯠꯇꯨꯅ ꯃꯀꯣꯛꯇꯨꯗ ꯅꯥꯜꯂꯒ ꯅꯨꯄꯥꯗꯨꯗ ꯍꯟꯅ ꯌꯦꯡꯗꯕꯤ ꯃꯈꯥꯗ ꯇꯥꯔꯤꯕ ꯑꯆꯥꯄꯣꯠꯇꯣ ꯈꯨꯟꯒꯦ ꯍꯥꯏꯗꯅ ꯃꯈꯥꯗ ꯆꯠ ꯐꯝꯊꯩ ꯊꯦꯡꯒꯥꯏꯔꯤꯕ ꯅꯨꯄꯥꯗꯨꯁꯨ ꯂꯥꯏꯖꯒꯤ ꯃꯃꯥꯡꯗ ꯐꯝꯊꯔꯛꯏ ꯁꯣꯔꯤ ꯑꯩ ꯎꯖꯍꯧꯗ꯭ꯔꯦ ꯌꯥꯅꯤ ꯑꯩ ꯈꯨꯖꯤꯟꯖꯒꯦ ꯍꯥꯏꯔꯛꯂꯤꯕ ꯈꯣꯟꯖꯦꯜꯗꯣ ꯇꯥꯕꯗ ꯍꯥꯟꯅ ꯏꯇꯠ ꯇꯠꯇꯅ ꯇꯥꯈꯤꯕ ꯈꯣꯟꯖꯦꯜ ꯑꯣꯏꯕꯅ ꯃꯈꯨꯠꯅ ꯄꯥꯏꯒꯦ ꯇꯧꯔꯝꯕ ꯑꯆꯥꯄꯣꯠꯇꯣ ꯈꯪꯇꯥ ꯊꯥꯗꯣꯛꯂꯒ ꯂꯨꯛꯊꯗꯨꯅ ꯂꯩꯔꯝꯕ ꯃꯃꯥꯏꯗꯣ ꯌꯥꯝ ꯊꯨꯅ ꯍꯥꯏꯒꯠꯂꯒ ꯅꯨꯄꯥꯗꯨꯗ ꯌꯦꯡꯉꯛꯏ ꯅꯨꯄꯥꯗꯨꯁꯨ ꯂꯥꯏꯖꯒꯤ ꯃꯥꯏꯊꯣꯡꯗꯨ ꯎꯕꯒ ꯈꯪꯄ꯭ꯔꯦꯛ ꯈꯪꯉꯤ ꯐꯝꯂꯝꯕꯗꯣ ꯐꯨꯛ ꯍꯧꯒꯠꯂꯤ ꯍꯥꯏꯅꯔꯨꯕ ꯅꯥꯏꯗꯅ ꯂꯥꯏꯖꯁꯨ ꯐꯨꯛ ꯍꯧꯒꯠꯂꯤ ꯃꯆꯤꯟꯗꯒꯤ ꯇꯞꯅ ꯁꯣꯟꯊꯥꯡꯅꯅ ꯀꯧꯖꯔꯩ ꯗꯗꯥ ꯂꯝꯖꯤꯡꯕꯨꯁꯨ ꯑꯃꯨꯛꯇꯪ ꯎꯖꯔꯕꯗꯤ ꯈꯟꯅ ꯉꯥꯏꯖꯔꯛꯄ ꯃꯥꯒꯤ ꯅꯥꯎꯕꯤꯗꯨꯅ ꯃꯥꯒꯤ ꯃꯤꯠꯃꯥꯡꯗ ꯂꯦꯞꯄꯒ ꯂꯩꯕꯗꯨꯗ ꯃꯃꯤꯠꯇꯨ ꯃꯄꯤꯔ ꯍꯥꯠꯆꯤꯜꯂꯤ ꯀꯨꯏꯅ ꯀꯧꯖꯕ ꯐꯪꯈꯤꯗ꯭ꯔꯕ ꯃꯤꯡꯗꯣ ꯀꯧꯔꯛꯏ ꯅꯥꯎꯕꯤ ꯂꯥꯏꯖꯁꯨ ꯈꯨꯝꯕ ꯉꯝꯖꯗꯦ ꯃꯃꯥꯏꯗꯨ ꯂꯨꯛꯊꯔꯒ ꯂꯩ ꯂꯝꯖꯤꯡꯕꯨꯁꯨ ꯃꯈꯥꯗ ꯇꯥꯔꯤꯕ ꯑꯆꯥꯄꯣꯠꯇꯣ ꯈꯨꯡꯒꯠꯂꯒ ꯅꯥꯀꯟꯗ ꯂꯩꯔꯤꯕ ꯕꯥꯁꯀꯦꯠꯇꯨꯗ ꯍꯥꯞꯆꯤꯟꯕꯤ ꯅꯪ ꯅꯨꯡꯉꯥꯏꯔꯤꯕ꯭ꯔꯥ ꯅꯥꯎꯕꯤ ꯅꯨꯡꯉꯥꯏꯔꯝꯒꯗꯕꯗꯤ ꯃꯥꯜꯂꯤ ꯅꯨꯡꯉꯥꯏꯐꯝꯁꯨ ꯊꯣꯛꯏ ꯂꯥꯏꯖꯁꯨ ꯇꯥꯔꯛꯂꯤꯕ ꯃꯄꯤꯗꯣ ꯐꯠ ꯈꯨꯅꯝꯗꯨꯅ ꯇꯩꯊꯣꯛꯂꯒ ꯅꯨꯡꯉꯥꯏꯔꯤ ꯗꯗꯥ ꯅꯨꯡꯉꯥꯏꯅ ꯂꯩꯗꯧꯅꯤ ꯄꯨꯟꯁꯤꯗ ꯑꯋꯥꯕ ꯑꯃꯠꯇ ꯊꯦꯡꯅꯗꯕ ꯑꯣꯏꯌꯨꯀꯣ ꯅꯥꯎꯕꯤ ꯄꯨꯟꯁꯤꯕꯁꯨ ꯐꯣꯟ ꯋꯥꯔꯤ ꯁꯥꯟꯅꯔꯒ ꯆꯪꯂꯛꯄꯅꯤ ꯂꯥꯏꯖꯒ ꯅꯨꯄꯥ ꯑꯃꯒ ꯃꯥꯏ ꯑꯣꯟꯁꯤꯟꯅꯔꯒ ꯂꯦꯞꯄꯒ ꯋꯥꯔꯤ ꯁꯥꯟꯅꯔꯒ ꯂꯩꯕꯗꯨ ꯎꯕꯗ ꯅꯥꯀꯣꯡꯗ ꯊꯝꯂꯝꯕ ꯐꯣꯟꯗꯣ ꯇꯞꯅ ꯂꯧꯊꯔꯛꯑꯒ ꯆꯞ ꯂꯦꯞꯄꯒ ꯑꯅꯤꯗꯨꯗ ꯉꯥꯛ ꯌꯦꯡꯗꯨꯅ ꯂꯩ ꯉꯥꯛ ꯂꯩꯔꯕ ꯃꯇꯨꯡ ꯂꯥꯏꯖꯒ ꯂꯝꯖꯤꯡꯕꯒ ꯂꯦꯞꯄꯤꯕ ꯗꯣꯝꯗ ꯂꯥꯛꯑꯒ ꯅꯥꯀꯟꯗ ꯆꯪꯁꯤꯜꯂꯒ ꯇꯨꯃꯤꯟꯅ ꯂꯦꯞꯄꯒ ꯑꯅꯤꯗꯨꯅ ꯁꯥꯟꯅꯔꯤꯕ ꯋꯥꯔꯤꯗꯣ ꯇꯥꯔꯒ ꯂꯩꯈ꯭ꯔꯦ